ꯑꯗꯨꯒ ꯂꯥꯎꯕꯗꯤ ꯀꯟꯕꯗꯤ ꯂꯦꯞꯇꯦ ꯏꯕꯥꯅꯤꯗ꯫ Morning guys, welcome back to my channel. ꯃꯌꯥꯝ ꯅꯨꯡꯉꯥꯏꯕꯤꯔꯦ ꯈꯜꯂꯤ꯫ ꯍꯧꯖꯤꯛ ꯄꯨꯡ 8 ꯃꯤꯅꯤꯠ 10 ꯆꯠꯂꯦ꯫ ꯑꯩ ꯌꯨꯝꯗ ꯍꯜꯂꯛꯏꯅꯦꯕꯀꯣ꯫ ꯁ꯭ꯀꯨꯜꯗ ꯆꯠꯂꯨꯔꯦ꯫ ꯑꯗꯨꯅ ꯍꯧꯖꯤꯛ ꯉꯔꯥꯡ ꯅꯣꯡ ꯃꯪꯕꯗꯣ ꯍꯧꯖꯤꯛ ꯅꯣꯡ ꯆꯨꯔꯛꯑꯦ꯫ ꯑꯗꯨꯅ ꯉꯁꯤꯒꯤ ꯋꯦꯗꯔꯁꯤꯗꯤ ꯌꯥꯝꯅ ꯏꯪꯗꯣꯔꯤ, ꯐꯖꯗꯣꯔꯤꯀꯣ꯫ ꯁꯤꯗꯒ ꯑꯣꯛꯁ ꯃꯇꯨꯝꯗꯣ, ꯍꯪꯒꯥꯝ ꯄꯦꯔꯦꯒ ꯊꯥꯛꯆꯜꯂꯒ ꯆꯥꯔꯗꯤ ꯀꯌꯥꯝ ꯍꯥꯎꯅꯤ꯫ ꯅꯨꯡꯁꯥ ꯇꯤꯡꯈꯠꯇꯅ ꯃꯤꯠꯀꯁꯦ ꯄꯥꯡ ꯉꯝꯗ꯭ꯔꯦꯍꯦ꯫ ꯅꯨꯡꯁꯥ ꯇꯤꯡꯈꯠꯇꯅ ꯁꯥꯔꯦꯍꯦ꯫ ꯉꯁꯥꯏꯒꯤ ꯁꯤꯒꯤ ꯃꯃꯥꯡꯗ ꯑꯩꯅ ꯍꯧꯔꯛꯄ ꯕ꯭ꯂꯣꯛꯀꯤ ꯚꯤꯗꯤꯑꯣꯗꯨꯗꯤ ꯀꯦꯃꯦꯔꯥ ꯄꯨꯔ ꯆꯠꯇꯦꯕꯀꯣ꯫ ꯑꯩ ꯌꯨꯝꯗꯒꯤ ꯑꯣꯏꯅ ꯇꯧꯔꯒꯦꯅ꯫ ꯑꯗꯨ ꯐꯣꯟꯗꯒꯤ ꯇꯧꯕꯅꯤꯅ ꯅꯤꯛꯏꯗꯣ ꯁ꯭ꯇꯦꯕꯤꯂꯥꯏꯖꯔ ꯌꯥꯎꯗꯕ ꯍꯥꯏꯇꯥꯔꯦ, ꯌꯥꯝ ꯀꯥ ꯍꯦꯟꯅꯀꯣ꯫ ꯑꯗꯨꯕꯨ ꯉꯁꯥꯏꯒꯤ ꯍꯥꯏꯔꯤꯕ, ꯉꯁꯥꯏ ꯊꯤ ꯋꯦꯗꯔ ꯏꯪꯉꯤ, ꯑꯣꯛ ꯆꯥꯔꯒ ꯍꯥꯏꯕꯗꯣ, ꯅꯨꯡꯁꯥ ꯇꯤꯡꯈꯠꯇꯅ ꯁꯥꯔꯦꯕ ꯍꯧꯖꯤꯛ꯫ ꯑꯗꯨ ꯆꯥ ꯒ꯭ꯂꯥꯁ ꯑꯝꯇ ꯊꯛꯀꯦ꯫ ꯑꯗꯨꯅ ꯍꯣꯔꯦꯟꯗꯤ ꯄꯨꯡ 10:30 ꯇꯥꯔꯛꯄ ꯁ꯭ꯋꯥꯏꯗꯗꯤ ꯑꯩ ꯏꯆꯥꯅꯨꯄꯥꯒꯤ ꯁ꯭ꯀꯨꯜꯗ ꯆꯠꯂꯨꯒꯗꯕ ꯂꯩꯌꯦꯕꯀꯣ꯫ ꯃꯣꯏꯒꯤ ꯁ꯭ꯀꯨꯜ ꯑꯣꯐꯤꯁ ꯑꯋꯥꯔꯗ ꯏꯆꯥꯅꯨꯄꯥꯒꯤ ꯇ꯭ꯌꯨꯁꯟ ꯐꯤ ꯊꯤꯈꯤ ꯃꯌꯥꯝꯗꯣ ꯃꯗꯨꯒꯤ ꯁꯥꯔꯇꯤꯐꯤꯀꯦꯠ ꯑꯃꯗ ꯄꯤꯌꯣꯅ ꯍꯥꯏꯔꯨꯒꯗꯕ꯫ ꯑꯦꯄ꯭ꯂꯤꯀꯦꯁꯟꯕꯨꯗꯤ ꯏ ꯂꯣꯏꯔꯦ꯫ ꯅꯣꯡ ꯆꯨꯕꯤꯗꯕ ꯉꯁꯤꯀꯣ, ꯉꯁꯥꯏ ꯈꯔ ꯆꯨꯔꯝꯕꯗꯣ ꯍꯥꯡꯈ꯭ꯔꯦꯗꯅ꯫ ꯄꯨꯡ 10:30 ꯇꯥꯁꯟꯈ꯭ꯔꯦ꯫ ꯑꯗ ꯑꯩ ꯏꯆꯥꯅꯨꯄꯥꯒꯤ ꯁ꯭ꯀꯨꯜꯗ ꯑꯝꯇ ꯆꯠꯂꯨꯈꯤꯒꯦ꯫ ꯉꯁꯥꯏ ꯑꯩꯅ ꯃꯥꯒꯤ ꯇ꯭ꯌꯨꯁꯟ ꯐꯤꯒꯤ ꯁꯥꯔꯇꯤꯐꯤꯀꯦꯠꯇꯣ ꯃꯗꯨ ꯑꯝꯇ ꯂꯧꯔꯨꯒꯦꯕꯀꯣ꯫ ꯑꯩ ꯑꯦꯄ꯭ꯂꯤꯀꯦꯁꯟ ꯊꯥꯖꯤꯜꯂꯨꯒꯦꯕ, ꯃꯣꯏꯅ ꯃꯇꯝ ꯑꯃꯗꯤ ꯍꯥꯏꯔꯛꯀꯅꯤꯅ꯫ ꯑꯗꯨꯝ ꯀꯥꯟꯗ ꯂꯥꯛꯑꯣꯕꯨ ꯍꯥꯏꯔꯁꯨ꯫ ꯑꯗꯨꯅ ꯑꯝꯇ ꯆꯠꯂꯨꯈꯤꯒꯦ꯫ ꯌꯥꯔꯦ꯫ ꯑꯩ ꯊꯣꯛꯑꯦꯀꯣ ꯍꯧꯖꯤꯛ꯫ ꯑꯁꯤ ꯂꯩꯔꯦꯅ ꯃꯣꯏ ꯁ꯭ꯀꯨꯜ꯫ ꯑꯗꯨꯅ ꯑꯝꯇ ꯆꯪꯉꯨꯈꯤꯒꯦ꯫ ꯃꯃꯥꯡꯗ ꯀꯦꯃꯦꯔꯥ ꯀꯥꯞꯄꯨꯗꯦꯕꯀꯣ꯫ ꯑꯩꯅ ꯍꯦꯛꯇ ꯍꯥꯏꯔꯗꯤ ꯅꯨꯡꯉꯥꯏꯔꯣꯏ꯫ ꯀꯦꯃꯦꯔꯥ ꯊꯝꯂꯝꯃꯒꯦ ꯁꯤꯗ ꯑꯣꯏꯅ꯫ ꯑꯗꯨꯅ ꯌꯧꯔꯛꯑꯦ꯫ ꯄꯤꯁꯟꯈ꯭ꯔꯦꯕ ꯃꯣꯏꯒꯤ ꯁꯦꯀ꯭ꯌꯨꯔꯤꯇꯤꯗꯀꯣ꯫ ꯍꯧꯖꯤꯛꯇꯤ ꯆꯪꯕꯁꯨ ꯌꯥꯗꯕꯅꯤꯅ ꯑꯗꯨꯝ ꯃꯥ ꯍꯪꯉꯛꯑꯒꯦꯅ ꯍꯥꯏꯔꯤꯌꯦ꯫ ꯑꯗꯨꯒ ꯍꯧꯖꯤꯛ ꯉꯥꯏꯔꯒꯅ, ꯍꯧꯖꯤꯛ ꯉꯥꯏꯌꯨ ꯍꯥꯏꯔꯒꯅ ꯉꯥꯏꯔꯦ꯫ ꯃꯣꯏꯅ ꯇꯥꯔꯤꯛ ꯑꯃ ꯊꯥꯔꯒꯅ ꯊꯥꯖꯔꯁꯅꯦꯕꯀꯣ꯫ ꯁꯤ ꯂꯩꯔꯦ ꯃꯣꯏ ꯁ꯭ꯀꯨꯜ꯫ ꯄꯤꯔꯝꯃꯦ꯫ ꯃꯣꯏ ꯄꯨꯡ 1ꯒ ꯑꯗꯨꯋꯥꯏꯗ ꯂꯧꯕ ꯂꯥꯛꯑꯣꯅ ꯍꯥꯏꯔꯛꯑꯦꯕꯀꯣ꯫ ꯑꯗ ꯏꯐ ꯑꯩꯅ ꯇꯥꯏꯃꯤꯡ ꯆꯥꯔꯒꯗꯤ ꯑꯩ ꯂꯥꯛꯆꯔꯒꯦ, ꯂꯥꯛꯇ꯭ꯔꯒꯅ ꯇ꯭ꯌꯨꯁꯗꯦ ꯅꯨꯃꯤꯠꯇ ꯂꯥꯛꯑꯒꯦꯅ ꯍꯥꯏꯔꯝꯃꯦꯕꯀꯣ꯫ ꯌꯥꯏꯅꯦ, ꯑꯗꯨꯒꯤꯗꯤ ꯀꯩꯝꯇ ꯀꯥꯏꯗꯦꯅ ꯍꯥꯏꯔꯦ꯫ ꯐꯔꯦ, ꯁꯤꯁꯤꯃꯗꯤ ꯋꯥꯏ ꯁꯪꯉꯦ, ꯃꯣꯏ ꯊꯨꯅꯁꯨ ꯄꯤꯕꯤꯔꯛꯑꯅꯦꯕꯀꯣ꯫ ꯐꯖꯗ꯭ꯔꯦ ꯃꯣꯏ ꯅꯨꯄꯤ꯫ ꯄꯣꯁ ꯇꯥꯔꯦ ꯃꯥ꯫ ꯑꯗꯨꯅ ꯆꯥꯛ ꯇꯣꯛꯑꯦ, ꯁꯒꯣꯜ ꯍꯋꯥꯏ ꯊꯣꯡꯉꯦ꯫ ꯍꯥꯎꯔꯦ꯫ ꯍꯌꯦꯡꯒ ꯍꯪꯆꯤꯠꯀ ꯃꯁꯦꯝꯒ ꯁꯨꯇꯤ꯫ ꯎꯏꯊꯔꯛꯑꯅꯤ ꯈꯪꯉꯦ, ꯃꯨꯟꯊꯔꯛꯑꯅꯤ꯫ ꯅꯍꯥꯟ ꯑꯩꯅ ꯀꯩꯅꯣꯗ ꯎꯏꯕꯁꯤꯗꯤ PRO ꯇ꯭ꯔꯦꯅꯤꯡꯗꯨꯗ ꯃꯁꯦꯁꯤ꯫ ꯑꯃꯨꯛ ꯀꯟꯅ ꯎꯏꯅꯤꯡꯕ ꯇꯥꯏꯃꯤꯡꯗꯨꯗ ꯇꯤ ꯕ꯭ꯔꯦꯛ ꯊꯥꯔꯛꯑꯦ꯫ ꯒ꯭ꯌꯥꯟ ꯇꯥꯏ ꯑꯗꯨꯒ ꯊꯥꯔꯝꯗꯗꯤ ꯐꯖꯔꯤ꯫ ꯍꯥ! ꯍꯣꯔꯦꯟꯗꯤ ꯕꯦꯗꯃꯤꯟꯇꯟ ꯁꯥꯟꯅꯧꯒꯦ꯫ ꯁꯤ ꯒ꯭ꯂꯨꯀꯣꯟ ꯗꯤ ꯑꯃꯨꯛ ꯂꯩꯔꯨꯔꯦꯀꯣ꯫ ꯑꯩ ꯅꯨꯄꯤꯁꯦ ꯃꯁꯥꯁꯦ ꯏꯅꯨꯡ ꯅꯨꯡꯉꯥꯏꯇ꯭ꯔꯤꯌꯦ꯫ ꯆꯥꯅꯣ ꯂꯥꯛꯑꯣ꯫ ꯑꯣ, ꯂꯥꯛꯑꯣ, ꯒ꯭ꯂꯨꯀꯣꯟ ꯗꯤ ꯊꯛꯎ ꯂꯥꯛꯑꯣ꯫ ꯑꯁ, ꯑꯁ, ꯑꯁ꯫ ꯊꯛꯀꯦ ꯍꯥꯏꯔꯕ ꯅꯪ? ꯑꯗꯩ ꯍꯥꯅꯤ꯫ ꯑꯗꯩ ꯀꯞ ꯑꯃ ꯂꯧꯔ ꯆꯣ꯫ ꯍꯣꯔꯦꯟꯗꯤ ꯕꯣꯕꯣꯛꯅ ꯍꯤꯟꯖꯥꯡ ꯑꯍꯥꯎꯕ ꯊꯣꯡꯗꯣꯏ ꯇꯧꯔꯤꯕꯅꯤ ꯏꯕꯨꯡꯉꯣ꯫ ꯍꯪꯒꯥꯝ꯫ ꯁꯦ, ꯑꯩ ꯀꯞ ꯂꯧꯔꯒꯦꯁꯦ꯫ ꯐꯣꯟꯗꯣ ꯅꯦꯈꯥꯏꯔꯅꯤ꯫ ꯑꯕꯨꯡꯉꯣ꯫ ꯑꯕꯨꯡꯉꯣ, ꯑꯩꯅ ꯄꯤꯖꯗꯕ꯭ꯔꯅꯦ? ꯆꯤꯟ ꯊꯤꯅꯨ꯫ ꯆꯤꯟ ꯊꯤꯅꯨ, ꯀꯦꯃꯦꯔꯥ ꯅꯝꯃꯤꯅꯦ, ꯑꯁꯦꯡꯕ ꯍꯥꯏꯔꯣꯀꯣ꯫ ꯑꯗꯨꯅ ꯑꯩꯈꯣꯏꯗꯤ ꯅꯨꯡꯗꯥꯡꯁꯦ ꯑꯩꯈꯣꯏ ꯃꯥ ꯍꯪꯒꯥꯝ ꯇꯧꯗꯣꯔꯦ꯫ ꯀꯔꯤ ꯑꯗꯨꯗꯤ? ꯆꯝꯐꯨꯠꯀꯤꯅꯦ? ꯏꯔꯣꯟꯅꯕꯒꯤꯔꯕ? ꯑꯗꯣ ꯁꯆꯤꯕꯂꯥꯗꯤ ꯏꯔꯣꯝꯕ ꯃꯣꯔꯣꯛ ꯊꯥꯛꯄ ꯆꯥꯕ ꯌꯥꯈꯤꯔꯣꯏ꯫ ꯃꯥꯗꯤ ꯆꯈꯥꯎꯁꯦ ꯕꯦꯔꯥ ꯀꯥꯔꯤ꯫ ꯃꯥꯗꯤ ꯕꯦꯔꯥ ꯀꯥꯔꯤꯕ ꯃꯤ꯫ ꯀꯣꯕꯤ ꯑꯃꯨꯛ ꯊꯣꯡꯗꯣꯔꯝꯃꯦ꯫ ꯍꯌꯦꯡ ꯂꯥꯛꯑꯒꯦ ꯍꯧꯖꯤꯛ꯫ ꯑꯣ, ꯆꯨꯝꯃꯤꯅꯦꯍꯦ꯫ ꯀꯅꯥ ꯂꯥꯛꯑꯝꯃꯤꯅꯣ? ꯁꯥꯃꯨꯔꯧꯒꯤ ꯃꯣꯏ ꯀꯩꯅꯣ ꯂꯥꯛꯑꯝꯃꯤ꯫ ꯑꯣ, ꯑꯩꯈꯣꯏꯗꯒꯤ ꯀ꯭ꯂꯥꯏꯟꯗꯣ, ꯀꯩꯅꯣꯗꯣ, ꯀ꯭ꯂꯥꯏꯟꯗꯣ ꯊꯣꯏꯅ ꯄꯤꯔꯝꯃꯤꯔꯣ? ꯑꯩ ꯊꯣꯏꯅ ꯁꯤ ꯊꯤꯟꯕ ꯂꯥꯛꯑꯝꯃꯤꯅ꯫ ꯑꯗꯨꯅ ꯁꯤꯁꯦ, ꯑꯣ, ꯍꯌꯦꯡ ꯂꯥꯏꯒꯤ, ꯍꯌꯦꯡ ꯏꯃꯣꯏꯅꯨꯅꯤꯅ, ꯁꯃꯨꯔꯧꯗꯒꯤ ꯑꯩꯈꯣꯏ ꯕꯥꯒꯤ ꯃꯥꯒꯤ ꯁꯟ ꯌꯦꯡꯕꯒꯤ ꯀ꯭ꯂꯥꯏꯟ ꯍꯥꯏꯇꯥꯔꯦꯅꯦꯀꯣ, ꯑꯗꯨꯅ ꯊꯤꯟꯕ ꯂꯥꯛꯑꯝꯃꯦ ꯍꯥꯏꯕ꯫ ꯍꯥꯎ, ꯄꯣꯔꯦ! I brought. KFCꯗ? ꯕꯕꯥꯅ ꯄꯤꯖꯅꯤ ꯍꯥꯏꯅ ꯅꯦꯛꯁ ꯋꯤꯛꯇ꯫ ꯅꯦꯛꯁ ꯋꯤꯛ ꯅꯪ ꯗꯦꯠ 18ꯗ ꯄꯩꯈꯥ ꯍꯥꯏꯗꯣꯛꯇꯣꯏꯁꯤꯗꯤ꯫ ꯐꯖꯕꯤ ꯃꯩ ꯅꯨꯄꯤ ꯀꯩꯝ ꯆꯥꯗꯕꯅꯤꯅꯕꯀꯣ꯫ ꯃꯥꯗꯤꯅꯦ ꯈꯤꯇꯪ ꯅꯥꯔꯗꯤꯅꯦ ꯀꯩꯝ ꯆꯥꯔꯔꯣꯏ꯫ ꯑꯗꯨꯒ ꯃꯁꯥꯅ ꯆꯥꯁꯟꯒꯦꯁꯨ ꯈꯟꯗꯦ꯫ ꯅꯠꯇ꯭ꯔꯥ ꯏꯕꯨꯡꯉꯣ? ꯆꯨꯝꯗ꯭ꯔꯥ ꯕꯕꯥꯅ ꯍꯥꯏꯁꯦ? ꯑꯗꯨꯒ ꯂꯥꯎꯕꯗꯤ ꯀꯟꯕꯗꯤ ꯂꯦꯞꯇꯦ ꯏꯕꯥꯅꯤꯗ꯫ ꯍꯥꯎ꯫ ꯃꯦꯒꯤ ꯑꯃꯒ ꯉꯁꯥꯏ ꯑꯩꯅ ꯐꯨꯔꯤꯠꯁꯨ ꯂꯤꯠꯅꯤ ꯈꯪꯗꯦ꯫ ꯇꯣ꯫ ꯉꯁꯥꯏ ꯑꯩꯅ ꯃꯣꯖꯥꯁꯨ ꯇꯣꯡꯗꯦ꯫ ꯑꯦ, ꯅꯪ ꯃꯣꯖꯥ ꯕꯕꯥꯅ ꯄꯤꯕꯗꯣ ꯇꯣꯡꯕ ꯅꯨꯡꯉꯥꯏꯌꯦꯗ꯫ ꯑꯁꯤꯗ ꯑꯃ ꯂꯩꯕꯅꯤ꯫ ꯏꯪꯉꯦ ꯍꯥꯏꯕ ꯃꯁꯥꯁꯦ꯫ ꯕꯕꯥꯅꯅꯦ, ꯑꯃꯨꯛꯇꯪꯗꯤ ꯇꯣꯡꯕ, ꯑꯁꯨꯕ ꯕꯕꯥꯒꯤ ꯂꯩꯔꯤꯕ ꯇꯣꯡꯕꯗꯨꯗ, ꯑꯗꯨ ꯌꯥꯎꯕꯅꯤ꯫ ꯍꯜꯂꯛꯑꯦ, ꯁꯥꯟꯅꯔꯨꯔꯦ ꯑꯩꯈꯣꯏ ꯁꯤꯒꯤ, ꯑꯩꯈꯣꯏ ꯂꯩꯀꯥꯏꯒꯤ ꯃꯅꯤꯡꯗ ꯀꯣꯔꯠ ꯑꯃ ꯂꯩꯌꯦꯕꯀꯣ꯫ ꯑꯗꯨꯅ ꯅꯨꯡꯉꯥꯏꯔꯦ꯫ ꯒꯦꯝ ꯑꯃ, ꯑꯅꯤ, ꯑꯍꯨꯝ, ꯃꯔꯤ, ꯃꯉꯥ, ꯒꯦꯝ ꯃꯉꯥ ꯁꯥꯟꯅꯔꯦ꯫ ꯑꯗꯨꯒ ꯃꯦꯠꯁꯁꯨ ꯅꯨꯡꯉꯥꯏ ꯀꯣ, ꯃꯥꯛꯁꯇꯣ ꯎꯞꯄꯒ ꯁꯥꯟꯅꯔꯦ꯫ ꯑꯗꯨꯒ ꯀꯩꯅꯣꯅꯦ, ꯍꯥꯔꯗ ꯀꯣꯔꯠꯅꯤꯅꯕꯀꯣ ꯁꯤꯗꯤ, ꯍꯥꯏꯗꯤ ꯑꯩꯈꯣꯏꯒꯤ ꯀꯝꯃꯨꯅꯤꯇꯤ ꯍꯣꯜꯅꯤꯅ, ꯍꯥꯏꯗꯤ ꯋꯨꯗ ꯐ꯭ꯂꯣꯔ ꯇꯧꯗꯕꯅꯤꯅ ꯀꯣ, ꯃꯁꯜꯒꯁꯦ ꯁꯤ ꯁꯥꯟꯅꯕ ꯂꯣꯏꯔꯛꯄ ꯀꯥꯟꯗ ꯈꯔꯗꯤ ꯑꯗꯨꯝ ꯅꯥꯏꯌꯦꯕ ꯀꯣ꯫ ꯁꯤꯁꯦ ꯑꯥꯗ ꯁꯥꯟꯅꯕ ꯑꯣꯏꯔꯗꯤ ꯁꯤꯁꯦ ꯃꯁꯜ ꯄꯦꯟ ꯀꯩꯝ ꯇꯧꯗꯦ꯫ ꯉꯁꯥꯏꯒꯤ ꯍꯥꯔꯗ ꯀꯣꯔꯠꯁꯨ ꯑꯃꯨꯛ, ꯍꯥꯏꯗꯤ ꯑꯥꯗꯗꯤ ꯋꯨꯗ ꯐ꯭ꯂꯣꯔꯁꯨ ꯑꯃꯨꯛ ꯑꯣꯏꯔꯦ꯫ ꯑꯩꯅ ꯍꯦꯛ ꯑꯌꯨꯛꯇ ꯁꯥꯟꯅ ꯆꯠꯄꯗꯣ, ꯑꯗꯨꯒ ꯑꯃꯨꯛ ꯇꯦꯔꯥꯐ꯭ꯂꯦꯛꯁ ꯇꯥꯕꯅꯤꯅꯕꯀꯣ꯫ ꯁꯤꯗꯗꯤ ꯍꯥꯔꯗ ꯀꯣꯔꯠꯅꯤꯅ ꯍꯧꯖꯤꯛꯁꯦ ꯁꯥꯟꯅꯕ ꯂꯣꯏꯔꯀꯥꯟꯗ ꯐꯩꯒꯟꯁꯦ ꯈꯔ ꯈꯔ ꯅꯥꯔꯤ ꯅꯥꯔꯤ ꯇꯧꯋꯦꯕꯀꯣ꯫ ꯑꯗꯨꯅ ꯏꯔꯨ ꯑꯝꯇ ꯂꯨꯊꯣꯛꯈꯤꯒꯦ, ꯏꯁꯤꯡ ꯊꯥꯗꯔꯝꯃꯦ꯫ ꯏꯔꯨꯖꯕ ꯂꯣꯏꯔꯦ꯫ ꯄꯨꯡ 7 ꯍꯦꯟꯈ꯭ꯔꯦ꯫ ꯆꯥꯛ ꯆꯥꯊꯣꯛꯑꯒꯦ꯫ ꯆꯥꯛ ꯆꯥꯊꯣꯛꯑꯒ ꯂꯣꯏꯁꯤꯟꯕꯅ ꯐꯔꯦꯕ꯫ ꯆꯥꯛ ꯆꯥꯔꯁꯦ꯫ ꯃꯥꯒꯤꯗꯤ ꯀꯩꯅꯣ, ꯀꯩ ꯇꯧꯅꯤ? ꯀꯔꯤ? ꯍꯪꯒꯥꯝꯗꯣ ꯌꯥꯝꯅ ꯇꯧꯗꯕꯤꯗꯣꯀꯣ, ꯃꯥꯏꯗꯤ ꯑꯗꯨꯝ꯫ ꯍꯥ? ꯆꯝꯐꯨꯠꯇꯨꯒ? ꯆꯝꯐꯨꯠꯀ ꯑꯣꯏꯅ ꯆꯥꯔꯒꯦꯌꯦ꯫ ꯍꯪꯒꯥꯝ ꯆꯝꯐꯨꯠꯅꯦ꯫ ꯑꯗꯨꯅꯦ, ꯍꯪꯒꯥꯝ ꯆꯝꯐꯨꯠꯇꯨꯅꯦ꯫ ꯑꯗꯨ ꯆꯥꯅꯕ ꯇꯧꯔꯁꯤ꯫ ꯆꯥꯛ ꯇꯣꯛꯑꯦ꯫ ꯑꯩꯈꯣꯏꯒꯤꯗꯤ ꯉꯁꯤ ꯌꯣꯡꯆꯥꯛ ꯏꯔꯣꯜꯂꯦ꯫ ꯃꯌꯥꯝ ꯐꯅꯌꯥꯝ ꯐꯅꯌꯥꯝ ꯑꯗꯨꯝ ꯐꯨꯖꯤꯟꯅꯔꯦ꯫ ꯑꯩꯕꯨꯗꯤ ꯈꯔ ꯆꯥꯕꯗ ꯈꯔ ꯔꯦꯁꯇ꯭ꯔꯤꯛꯁꯟ ꯊꯝꯃꯦ, ꯌꯥꯝ ꯆꯥꯗ꯭ꯔꯦ꯫ ꯑꯣꯖꯥꯕꯨꯗꯤ ꯍꯟꯖꯟ ꯍꯟꯖꯟꯅꯀꯣ ꯏꯟꯖꯥꯡ ꯐꯅꯌꯥꯝ ꯍꯥꯞꯈ꯭ꯔꯦ, ꯆꯥꯈ꯭ꯔꯦ꯫ ꯑꯗꯨ ꯂꯣꯏꯔꯦ ꯅꯨꯡꯗꯥꯡꯒꯤ ꯆꯥꯛ ꯆꯥꯕ꯫ ꯍꯌꯦꯡꯅ ꯑꯃꯨꯛ ꯏꯃꯣꯏꯅꯨ꯫ ꯍꯌꯦꯡ ꯃꯤꯔꯒ ꯂꯩ ꯆꯠꯂꯅꯤ ꯑꯩꯈꯣꯏ ꯕꯥ꯫ ꯃꯤꯔꯒ ꯅꯠꯇꯦ, ꯅꯨꯡꯉꯥ꯫ ꯅꯨꯡꯉꯥꯔꯕ ꯅꯪ ꯊꯤꯕꯗꯨ? ꯍꯥ? ꯑꯩꯈꯣꯏ ꯕꯥ ꯅꯨꯡꯉꯥ ꯊꯤꯕꯅꯦ꯫ ꯑꯗꯨꯅ ꯃꯌꯥꯝ ꯍꯌꯦꯡ ꯏꯃꯣꯏꯅꯨ ꯅꯨꯃꯤꯠꯇ ꯊꯦꯡꯅꯔꯁꯤ꯫ ꯑꯗꯨꯅ ꯉꯁꯤ ꯑꯩꯒꯤ ꯕ꯭ꯂꯣꯒꯁꯤ ꯃꯇꯥꯡꯁꯤꯗ ꯂꯣꯏꯁꯤꯟꯖꯔꯒꯦ꯫ ꯑꯩ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯨ, ꯑꯅꯧꯕ ꯚꯤꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯨꯀꯣ꯫ ꯅꯨꯡꯁꯤꯅ ꯂꯩꯕꯤꯌꯨ꯫ So please be safe and be healthy. Bye bye. Good night.